ꯊꯃꯣꯏꯒꯤ ꯃꯄꯥꯎ ꯑꯃꯇꯪ ꯇꯝꯖꯒꯦ ꯈꯟꯅ ꯉꯥꯏꯔꯛꯄ, ꯇꯥꯔꯔꯣꯏ ꯈꯟꯅ ꯆꯠꯈ꯭ꯔꯕꯤ ꯅꯉꯣꯟꯗ ꯇꯝꯂꯨꯕꯒꯤ ꯑꯃꯨꯛ ꯀꯔꯤꯕꯨ ꯀꯥꯟꯅꯔꯨꯅꯤ? ꯅꯍꯥꯛꯀꯤ ꯊꯃꯣꯏꯒꯤ ꯑꯄꯦꯟꯕ ꯐꯪꯗꯨꯅ ꯅꯨꯡꯉꯥꯏ ꯌꯥꯏꯐꯅ ꯂꯦꯟꯈ꯭ꯔꯕꯤ ꯅꯉꯣꯟꯗ ꯑꯩꯒꯤ ꯑꯆꯝꯕ ꯋꯥꯍꯩꯒꯤ ꯀꯥꯟꯅꯐꯝꯕꯨ ꯑꯃꯨꯛ ꯂꯩꯔꯝꯈꯤꯒꯗ꯭ꯔꯥ? ꯑꯩꯗꯤ ꯀꯞꯈꯤ ꯅꯪꯇꯒꯤ ꯋꯥꯈꯜꯗ ꯑꯉꯥꯎꯕ ꯑꯃꯒꯨꯝ, ꯑꯃꯨꯛ ꯍꯜꯂꯛꯎꯁꯨ ꯌꯥꯔꯔꯣꯏꯗꯕ ꯊꯧꯗꯣꯛꯁꯤꯡꯗꯣ ꯃꯤꯠꯃꯥꯡꯁꯤꯗ ꯄꯨꯊꯣꯛꯂꯒ ꯊꯃꯣꯏꯁꯤꯕꯨ ꯄꯦꯟꯅ ꯊꯨꯒꯥꯏꯖꯩ꯫ ꯂꯥꯛꯈꯤꯗꯕꯣꯏ ꯇꯝꯅꯤꯡꯉꯤ, ꯑꯗꯨꯕꯨ ꯃꯤꯠꯌꯦꯡꯒꯤ ꯋꯥꯡꯃꯗ ꯑꯁꯨꯝ ꯂꯥꯞꯈ꯭ꯔꯦ, ꯃꯃꯤ ꯁꯥꯝꯈ꯭ꯔꯦ꯫ ꯑꯩꯒꯤ ꯄꯨꯟꯁꯤꯗꯤ ꯁꯩꯍꯧꯐꯝ ꯑꯁꯤꯗ ꯐꯗꯤ ꯐꯔꯥ ꯑꯃꯒꯨꯝ ꯃꯨꯁꯤ ꯃꯨꯁꯤ ꯉꯥꯜꯍꯧꯔꯤ꯫